ꯃꯛꯇꯗ ꯃꯅꯤꯄꯨꯔ ꯖꯣꯕ ꯑꯦꯛꯁꯄ꯭ꯂꯦꯅꯔꯒꯤ ꯌꯨꯇ꯭ꯌꯨꯕ ꯆꯦꯅꯦꯜ ꯑꯁꯤꯕꯨ ꯃꯤꯠꯌꯦꯡ ꯊꯥꯕꯤꯔꯕ ꯄꯨꯝꯅꯃꯛꯄꯨ ꯑꯩꯒꯤ ꯃꯥꯏꯀꯩꯗꯒꯤ ꯀꯣꯡꯅꯣꯟꯅ ꯈꯨꯔꯨꯝꯖꯔꯤ ꯏꯆꯤꯟꯅꯥꯎ ꯃꯌꯥꯝ ꯉꯁꯤꯒꯤ ꯑꯩꯅ ꯑꯦꯛꯁꯄ꯭ꯂꯦꯟ ꯇꯧꯖꯒꯗꯧꯔꯤꯕꯁꯤꯗꯤ SSCꯒꯤ ꯑꯦꯛꯖꯥꯝꯁꯤ ꯃꯇꯧ ꯀꯔꯝꯅ ꯊꯥꯒꯅꯤ ꯑꯃꯗꯤ ꯃꯇꯧ ꯀꯔꯝꯅ ꯄ꯭ꯔꯤꯄꯦꯔꯦꯁꯟ ꯇꯧꯒꯅꯤ ꯑꯃꯗꯤ ꯑꯦꯛꯖꯥꯝꯒꯤ ꯀ꯭ꯔꯥꯏꯇꯦꯔꯤꯌꯥ ꯑꯃꯗꯤ ꯀ꯭ꯋꯥꯂꯤꯐꯤꯀꯦꯁꯟ ꯑꯁꯤꯅꯆꯤꯡꯕꯁꯤꯡꯁꯤ ꯅꯩꯅꯖꯒꯗꯕꯅꯤꯀꯣ ꯏꯆꯤꯟꯅꯥꯎ ꯃꯌꯥꯝ SSC ꯍꯥꯏꯔꯤꯕ ꯑꯦꯛꯖꯥꯝ ꯃꯈꯜ ꯑꯁꯤ ꯑꯗꯨꯛꯀꯤ ꯃꯇꯤꯛ ꯚꯦꯀꯦꯟꯁꯤ ꯌꯥꯝꯕ ꯑꯗꯨꯛꯀꯤ ꯃꯇꯤꯛ ꯍꯥꯏꯕꯗꯤ ꯍꯥꯏ ꯗꯤꯃꯥꯟ ꯂꯩꯕ ꯑꯗꯨꯒꯨꯝꯕ ꯑꯦꯛꯖꯥꯝꯁꯤꯡꯅꯤꯀꯣ ꯃꯁꯤ SSCꯒꯤ ꯑꯦꯛꯖꯥꯝ ꯑꯁꯤ ꯌꯥꯝꯅ ꯃꯁꯤꯗ ꯑꯩꯈꯣꯏꯒꯤ ꯑꯣꯐꯤꯁꯔ ꯔꯦꯡꯀꯤꯡꯒꯤ ꯑꯦꯛꯖꯥꯝ ꯌꯥꯎꯔꯤ ꯑꯃꯗꯤ ꯑꯩꯈꯣꯏꯅ ꯃꯌꯥꯝꯅꯁꯨ ꯍꯦꯟꯅ ꯈꯪꯅꯔꯕꯀꯣ ꯑꯩꯈꯣꯏꯒꯤ SSC GD ꯃꯛꯇ ꯍꯥꯏꯔꯒꯁꯨ ꯑꯩꯈꯣꯏꯒꯤ ꯄꯦꯔꯥꯃꯤꯂꯤꯇꯔꯤ ꯐꯣꯔꯁ ꯏꯁꯝ ꯁꯝꯅ CISF BSF CRPF ITBPꯅꯆꯤꯡꯕꯁꯤꯡ ꯌꯥꯎꯔꯤꯕ ꯑꯗꯨꯒꯨꯝꯕ ꯑꯩꯈꯣꯏꯒꯤ ꯌꯥꯝꯅ ꯀꯥꯟꯅꯕ ꯑꯗꯨꯒꯨꯝꯕ ꯑꯦꯛꯖꯥꯝ ꯃꯈꯜ ꯑꯃꯅꯤꯀꯣ ꯑꯦꯛꯖꯥꯝꯁꯤꯒꯤ ꯑꯣꯏꯕ ꯃꯥꯒꯤ ꯀꯃꯥꯏꯅ ꯊꯥꯒꯅꯤ ꯑꯦꯛꯖꯥꯝꯁꯤ ꯀꯃꯥꯏꯅ ꯄ꯭ꯔꯤꯄꯦꯔꯦꯁꯟ ꯇꯧꯒꯅꯤ ꯍꯥꯏꯕꯅꯆꯤꯡꯕꯁꯤꯡꯗꯨ ꯁꯝꯂꯞꯅ ꯑꯩ ꯚꯤꯗꯤꯑꯣ ꯑꯁꯤꯗ ꯃꯌꯥꯝꯒꯤ ꯃꯐꯝꯗ ꯁꯤꯌꯔ ꯇꯧꯖꯒꯦ ꯂꯣꯏꯅꯅ ꯏꯆꯤꯟ ꯏꯅꯥꯎ ꯃꯌꯥꯝ ꯚꯤꯗꯤꯑꯣ ꯑꯁꯤ ꯍꯧꯗ꯭ꯔꯤꯉꯩꯗ ꯅꯨꯡꯁꯤꯕꯤꯗꯨꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯑꯃꯗꯤ ꯑꯣꯜ ꯕꯦꯜ ꯕꯇꯟꯁꯨ ꯀ꯭ꯂꯤꯛ ꯇꯧꯕꯤꯗꯨꯅ ꯑꯩꯅ ꯑꯗꯣꯝꯒꯤ ꯑꯅꯧꯕ ꯖꯣꯕ ꯚꯦꯀꯦꯟꯁꯤ ꯑꯃ ꯑꯞꯂꯣꯗ ꯇꯧꯔꯛꯄ ꯃꯇꯝꯗ ꯐꯪꯅꯕꯒꯤꯗꯃꯛꯇ ꯍꯥꯏꯔꯤꯕ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯌꯨ ꯑꯃꯗꯤ ꯂꯥꯏꯛ ꯇꯧꯁꯟꯕꯤꯔꯝꯃꯨ ꯑꯃꯗꯤ ꯀꯣꯃꯦꯟ ꯇꯧꯔꯝꯃꯨ ꯑꯦꯅꯤ ꯗꯥꯎꯠ ꯂꯩꯕꯗ ꯑꯩ ꯀꯣꯃꯦꯟ ꯑꯗꯨꯕꯨ ꯁꯣꯜቭ ꯇꯧꯅꯕ ꯍꯣꯠꯅꯖꯒꯦ ꯍꯥꯏꯕ ꯋꯥꯐꯝꯁꯤ ꯊꯝꯖꯒꯦ ꯏꯆꯤꯟꯅꯥꯎ ꯃꯌꯥꯝ ꯚꯤꯗꯤꯑꯣ ꯍꯧꯅꯕ ꯑꯩ ꯇꯧꯖꯔꯛꯑꯒꯦ ꯑꯣꯀꯦ ꯏꯆꯤꯟꯅꯥꯎ ꯃꯌꯥꯝ ꯍꯥꯏꯔꯤꯕ ꯑꯦꯛꯖꯥꯝꯁꯤꯡ ꯀꯃꯥꯏꯅ ꯊꯥꯒꯅꯤ ꯑꯃꯗꯤ ꯑꯦꯛꯖꯥꯝꯁꯤꯒꯤ ꯇꯥꯏꯞꯁ ꯑꯣꯐ ꯃꯥꯒꯤ ꯂꯩꯔꯤꯕ ꯑꯦꯛꯖꯥꯝꯁꯤꯡꯁꯤꯒꯤ ꯀꯩꯅꯣꯁꯤ ꯑꯩ ꯑꯝꯇꯪ ꯍꯟꯅ ꯄꯥꯊꯣꯛꯆꯔꯛꯀꯦ ꯑꯍꯥꯟꯕꯗ SSC GD ꯀꯣ ꯃꯌꯥꯝꯅꯁꯨ ꯍꯦꯟꯅ ꯑꯩꯅꯁꯨ ꯍꯧꯖꯤꯛꯇ ꯄꯟꯊꯈꯤꯕ ꯃꯌꯥꯝꯅꯁꯨ ꯍꯦꯟꯅ ꯈꯪꯉꯕ ꯄꯦꯔꯥꯃꯤꯂꯤꯇꯔꯤ ꯐꯣꯔꯁ CISF BSF ITBP ꯑꯃꯗꯤ CRPF ꯑꯁꯤꯅꯆꯤꯡꯕ ꯄꯣꯁ ꯃꯌꯥꯝ ꯀꯧꯔꯤꯕ ꯑꯗꯨꯒꯨꯝꯕ ꯑꯦꯛꯖꯥꯃꯤꯅꯦꯁꯟ ꯃꯈꯜ ꯑꯃꯅꯤꯀꯣ SSC GD ꯍꯥꯏꯔꯤꯕ ꯑꯦꯛꯖꯥꯝ ꯑꯁꯤ ꯃꯁꯤ 10 ꯄꯥꯁ ꯇꯧꯔꯕ ꯀꯦꯟꯗꯤꯗꯦꯠꯁꯤꯡꯅ ꯍꯥꯏꯕ ꯇꯥꯔꯦ 10 ꯄꯥꯁ ꯇꯧꯔꯕ ꯀꯦꯟꯗꯤꯗꯦꯠꯁꯤꯡꯅ ꯑꯦꯅꯤ ꯔꯤꯀꯣꯒꯅꯥꯏꯖ ꯕꯣꯔꯗꯇꯒꯤ 10 ꯄꯥꯁ ꯇꯧꯔꯕ ꯀꯦꯟꯗꯤꯗꯦꯠꯁꯤꯡꯅ ꯍꯥꯏꯕ ꯇꯥꯔꯦ ꯑꯦꯛꯖꯥꯝ ꯑꯁꯤ ꯊꯥꯕꯤꯕ ꯌꯥꯒꯅꯤꯀꯣ ꯑꯗꯨꯒ ꯑꯅꯤꯁꯨꯕꯗ ꯂꯩꯔꯤꯕꯁꯤꯅ SSC MTS ꯀꯣ ꯃꯁꯤ SSC MTSꯀꯤ ꯑꯩꯈꯣꯏꯒꯤ ꯑꯦꯛꯖꯥꯝꯁꯤꯁꯨ ꯑꯗꯨꯛꯀꯤ ꯃꯇꯤꯛ ꯌꯥꯝꯅ ꯃꯁꯤꯗ ꯄꯤꯔꯤꯕ ꯖꯣꯕꯁꯤꯁꯨ ꯌꯥꯝ ꯑꯣꯄꯣꯔꯆꯨꯅꯤꯇꯤ ꯑꯣꯏꯕ ꯑꯗꯩꯗꯤ ꯁꯦꯂꯔꯤꯁꯨꯌꯥꯝꯅ ꯋꯥꯡꯕ ꯑꯗꯨꯒ ꯍꯥꯏꯔꯤꯕ ꯃꯥꯒꯤ ꯀ꯭ꯋꯥꯂꯤꯐꯤꯀꯦꯁꯟꯁꯤꯅ ꯑꯣꯟꯂꯤ 10 ꯄꯥꯁ ꯈꯛꯇꯪꯅꯤꯀꯣ ꯏꯆꯤꯟ ꯏꯅꯥꯎ ꯃꯌꯥꯝ ꯁꯤ ꯍꯥꯏꯔꯤꯕ ꯁꯤꯒꯤ ꯑꯦꯛꯖꯥꯝꯁꯤꯁꯨ ꯑꯗꯨꯝ ꯇ꯭ꯔꯥꯏ ꯇꯧꯕ ꯌꯥꯕ ꯑꯦꯛꯖꯥꯝꯅꯤ ꯑꯅꯝꯕꯅ SSCꯅ ꯀꯟꯗꯛ ꯇꯧꯕ ꯑꯦꯛꯖꯥꯝꯁꯤꯡꯁꯤ ꯏꯆꯤꯟ ꯏꯅꯥꯎ ꯃꯌꯥꯝ ꯂꯣꯏꯅꯃꯛ ꯁꯦꯂꯔꯤ ꯋꯥꯡꯒꯅꯤ ꯑꯗꯨꯒ ꯊꯕꯛꯁꯤ ꯃꯁꯤ ꯃꯤꯅꯁꯨ ꯀꯥ ꯍꯦꯟꯅ ꯄꯥꯝꯅꯕꯒꯤ ꯃꯔꯝꯁꯤ ꯑꯩꯈꯣꯏꯒꯤ ꯑꯩ ꯃꯊꯪꯗꯁꯨ ꯃꯁꯤꯒꯤ ꯑꯣꯏꯕ ꯀꯩꯅꯣꯁꯨ ꯄꯟꯖꯔꯛꯀꯦꯀꯣ ꯑꯗꯨꯒ ꯁꯨꯕꯗ ꯂꯩꯔꯤꯕ ꯑꯩꯈꯣꯏꯒꯤ ꯄꯣꯁꯁꯤꯅ SSC CPO ꯃꯁꯤ ꯒ꯭ꯔꯦꯖꯨꯑꯦꯁꯟꯒꯤ ꯊꯥꯛꯅꯤꯀꯣ ꯏꯆꯤꯟ ꯏꯅꯥꯎ ꯃꯁꯤ ꯑꯦꯅꯤ ꯏꯁꯇ꯭ꯔꯤꯝꯗ ꯑꯗꯣꯝꯅ ꯑꯥꯔꯠꯁꯄꯨ ꯑꯣꯏꯔꯁꯨ ꯁꯥꯏꯟꯁꯄꯨ ꯑꯣꯏꯔꯁꯨ ꯃꯁꯤ ꯑꯦꯅꯤ ꯏꯁꯇ꯭ꯔꯤꯝ ꯂꯧꯔꯛꯄ ꯀꯦꯟꯗꯤꯗꯦꯠꯁꯤꯡꯅ ꯑꯗꯨꯝ ꯊꯥꯕꯤꯕ ꯌꯥꯒꯅꯤꯀꯣ ꯑꯗꯨꯒ ꯃꯔꯤ ꯁꯨꯕꯗ ꯂꯩꯔꯤꯕ ꯑꯩꯈꯣꯏꯒꯤ ꯄꯣꯁꯁꯤꯅ SSC CHSL ꯀꯣ ꯀꯝꯕꯥꯏꯟ ꯍꯥꯌꯔ ꯁꯦꯀꯦꯟꯗꯔꯤ ꯂꯦꯚꯦꯜ ꯃꯁꯤꯒꯤ ꯑꯦꯛꯖꯥꯃꯤꯅꯦꯁꯟꯁꯤ ꯑꯦꯄꯤꯌꯔ ꯇꯧꯒꯗꯕ ꯀꯦꯟꯗꯤꯗꯦꯠꯁꯤꯡꯒꯤ ꯀ꯭ꯋꯥꯂꯤꯐꯤꯀꯦꯁꯟ ꯑꯁꯤ 10+2 ꯍꯥꯏꯕꯗꯤ 12 ꯄꯥꯁ ꯑꯣꯏꯒꯗꯕꯅꯤꯀꯣ ꯏꯆꯤꯟ ꯏꯅꯥꯎ ꯃꯌꯥꯝ ꯍꯥꯏꯕꯗꯤ ꯑꯦꯅꯤ ꯏꯁꯇ꯭ꯔꯤꯝꯗ ꯑꯣꯏꯒꯗꯕꯅꯤ ꯑꯦꯅꯤ ꯏꯁꯇ꯭ꯔꯤꯝꯗ ꯁꯥꯏꯟꯁ ꯑꯣꯏꯔꯁꯨ ꯑꯥꯔꯠꯁ ꯑꯣꯏꯔꯁꯨ ꯑꯦꯅꯤ ꯏꯁꯇ꯭ꯔꯤꯝꯅ ꯍꯥꯏꯔꯤꯕ ꯑꯦꯛꯖꯥꯝ ꯑꯁꯤ ꯊꯥꯕ ꯌꯥꯒꯅꯤꯀꯣ ꯑꯗꯨꯒ ꯃꯉꯥ ꯁꯨꯕꯗ ꯂꯩꯔꯤꯕ ꯑꯦꯛꯖꯥꯝꯁꯤꯅ SSC CGL ꯍꯥꯏꯔꯤꯕ ꯁꯤꯒꯤ ꯑꯦꯛꯖꯥꯃꯤꯅꯦꯁꯟ ꯃꯈꯜ ꯑꯁꯤꯅ ꯒ꯭ꯔꯦꯖꯨꯑꯦꯁꯟꯗ ꯑꯦꯅꯤ ꯏꯁꯇ꯭ꯔꯤꯝ ꯑꯣꯏꯕ ꯍꯥꯏꯕꯗꯤ ꯑꯗꯨꯝ ꯁꯥꯏꯟꯁꯇ ꯑꯣꯏꯒꯦꯔꯥ ꯑꯥꯔꯠꯁꯇ ꯑꯣꯏꯒꯦꯔꯥ ꯑꯦꯅꯤ ꯏꯁꯇ꯭ꯔꯤꯝ ꯂꯧꯕ ꯏꯆꯤꯟ ꯏꯅꯥꯎꯁꯤꯡꯅ ꯍꯥꯏꯔꯤꯕ ꯁꯤꯒꯤ SSC CGLꯒꯤ ꯑꯦꯛꯖꯥꯃꯤꯅꯦꯁꯟ ꯑꯁꯤ ꯊꯥꯕ ꯌꯥꯒꯅꯤ ꯑꯗꯨꯒ ꯇꯔꯨꯛ ꯁꯨꯕꯗ ꯂꯩꯔꯤꯕ ꯄꯣꯁ ꯑꯁꯤꯅ SSC ꯁꯦꯂꯦꯛꯁꯟ ꯄꯣꯁ ꯃꯁꯤ ꯑꯩꯅ ꯄꯟꯖꯔꯝꯃꯤ ꯃꯔꯝꯗꯤ 10 ꯑꯃꯗꯤ 12 ꯑꯃꯗꯤ ꯒ꯭ꯔꯦꯖꯨꯑꯦꯁꯟ ꯄꯥꯁ ꯇꯧꯔꯕ
ꯀꯦꯟꯗꯤꯗꯦꯠꯁꯤꯡꯅ ꯍꯥꯏꯔꯤꯕ SSC ꯁꯦꯂꯦꯛꯁꯟꯒꯤ ꯄꯣꯁꯁꯦ ꯁꯤ ꯂꯣꯏꯅꯃꯛ ꯇ꯭ꯔꯥꯏ ꯇꯧꯕ ꯌꯥꯒꯅꯤ ꯁꯤꯅꯤ ꯑꯩꯅ ꯏꯆꯤꯟ ꯏꯅꯥꯎꯁꯤꯡꯗ ꯍꯥꯏꯖꯅꯤꯡꯉꯤꯁꯦ ꯑꯗꯨꯒ ꯏꯆꯤꯟ ꯏꯅꯥꯎ ꯃꯌꯥꯝ ꯍꯥꯏꯔꯤꯕ ꯁꯤꯒꯤ ꯑꯦꯛꯖꯥꯃꯤꯅꯦꯁꯟꯁꯤ ꯃꯁꯤꯁꯦ ꯍꯥꯏꯗꯤ ꯃꯤ ꯃꯌꯥꯝꯅ ꯄꯥꯝꯅꯕꯒꯤ ꯃꯥꯒꯤ ꯃꯔꯝꯁꯤꯁꯨꯀꯣ ꯏꯆꯤꯟ ꯏꯅꯥꯎꯁꯤꯡ ꯑꯩ ꯍꯥꯏꯖꯔꯛꯀꯦꯕ ꯍꯥꯏꯔꯤꯕ ꯑꯦꯛꯖꯥꯃꯤꯅꯦꯁꯟ ꯑꯁꯤꯗ ꯑꯩꯈꯣꯏꯒꯤ ꯑꯣꯐꯤꯁꯔ ꯔꯦꯡꯀꯤꯡꯒꯤ ꯑꯣꯏꯕ ꯄꯣꯁꯇꯁꯨ ꯍꯥꯏꯕ ꯇꯥꯔꯦ ꯏꯆꯤꯟ ꯏꯅꯥꯎ ꯃꯌꯥꯝ ꯍꯥꯏꯔꯤꯕ ꯄꯣꯁꯁꯤꯡꯁꯤꯗ ꯅꯣ ꯏꯟꯇꯔꯚ꯭ꯌꯨ ꯇꯧꯔꯦꯀꯣ ꯑꯗꯨꯒ ꯃꯥꯒꯤ ꯄꯥꯝꯅꯕꯒꯤ ꯃꯔꯝ ꯑꯃꯁꯤꯅ ꯕꯦꯁ ꯖꯣꯕ ꯄ꯭ꯔꯣꯐꯥꯏꯜꯁ ꯑꯣꯏꯀꯣ ꯏꯆꯤꯟ ꯏꯅꯥꯎ ꯃꯌꯥꯝ ꯍꯥꯏꯔꯤꯕ ꯊꯕꯛ ꯑꯁꯤ ꯑꯗꯨꯛꯀꯤ ꯃꯇꯤꯛ SSCꯅ ꯀꯟꯗꯛ ꯇꯧꯕ ꯑꯦꯛꯖꯥꯝꯁꯤꯡꯁꯦ ꯑꯗꯨꯛꯀꯤ ꯃꯇꯤꯛ ꯌꯥꯝꯅ ꯒꯨꯗ ꯄ꯭ꯔꯣꯐꯥꯏꯜ ꯑꯣꯏꯕ ꯑꯗꯨꯒꯨꯝꯕ ꯖꯣꯕꯅꯤꯀꯣ ꯑꯗꯨꯒ ꯑꯍꯨꯝꯁꯨꯕꯗ ꯒꯨꯗ ꯁꯦꯂꯔꯤ ꯍꯥꯏꯗꯤ ꯏꯆꯤꯟ ꯏꯅꯥꯎ ꯃꯌꯥꯝ SSCꯅ ꯀꯟꯗꯛ ꯇꯧꯕ ꯑꯦꯛꯖꯥꯝꯁꯤꯡꯁꯤꯗ ꯑꯩꯈꯣꯏ ꯏꯁꯝ ꯁꯝꯅ SSC GD ꯍꯥꯏꯔꯁꯤ GDꯒꯤꯗ ꯑꯩꯈꯣꯏꯅ ITBP CRPF CICF ꯂꯩꯁꯤꯡꯁꯤ ꯃꯣꯏꯒꯤ ꯄꯦ ꯁ꯭ꯀꯦꯜꯁꯤꯡꯁꯦ ꯏꯆꯤꯟ ꯏꯅꯥꯎꯁꯤꯡꯅꯁꯨ ꯑꯗꯨꯝ ꯈꯪꯕꯤꯔꯝꯃꯅꯤꯀꯣ ꯃꯈꯣꯏꯒꯤ ꯄꯦ ꯁ꯭ꯀꯦꯜꯁꯦ ꯀꯌꯥꯃꯨꯛ ꯌꯥꯝ ꯋꯥꯡꯒꯦ ꯍꯥꯏꯕꯗꯣ ꯑꯗꯨꯅ ꯍꯥꯏꯕꯗꯤ GDꯒꯤ ꯑꯗꯨꯒꯨꯝꯕ ꯀꯣꯟꯁꯇꯦꯕꯜꯒꯤ ꯑꯦꯛꯖꯥꯝ ꯊꯥꯔꯕ ꯈꯜꯂꯕ ꯏꯆꯤꯟ ꯏꯅꯥꯎꯁꯤꯡꯒꯤ ꯄꯦ ꯁ꯭ꯀꯦꯜꯁꯦ ꯑꯗꯨꯛꯀꯤ ꯃꯇꯤꯛ ꯋꯥꯡꯉꯤ ꯇꯧꯕꯒꯨꯝꯁꯨ ꯍꯥꯏꯔꯤꯕꯗꯨꯗꯒꯤ ꯒ꯭ꯔꯦꯖꯨꯑꯦꯁꯟꯒꯤ ꯊꯥꯛꯇ ꯂꯩꯕ ꯏꯆꯤꯟ ꯏꯅꯥꯎꯁꯤꯡꯒꯤꯗꯤ ꯄꯦ ꯁ꯭ꯀꯦꯜꯁꯤ ꯑꯗꯨꯛꯀꯤ ꯃꯇꯤꯛ 1 ꯂꯥꯈꯀꯤ ꯃꯊꯛꯇꯕꯨ ꯍꯦꯜꯂꯛꯀꯅꯤꯀꯣ ꯏꯆꯤꯟ ꯏꯅꯥꯎ ꯃꯌꯥꯝ ꯑꯗꯨꯅ SSCꯅ ꯀꯟꯗꯛ ꯇꯧꯕ ꯑꯦꯛꯖꯥꯝꯁꯤꯡꯁꯤ ꯃꯌꯥꯝꯅ ꯄꯥꯝꯅꯕꯒꯤ ꯑꯗꯨꯒꯨꯝꯕ ꯃꯔꯨꯑꯣꯏꯕ ꯄꯣꯏꯟꯠꯁꯨ ꯑꯃꯅꯤ ꯍꯥꯏꯕ ꯇꯥꯔꯦ ꯑꯗꯨꯒ ꯏꯆꯤꯟ ꯏꯅꯥꯎ ꯃꯌꯥꯝ ꯍꯥꯏꯔꯤꯕ ꯑꯦꯛꯖꯥꯝ ꯑꯁꯤ ꯆꯍꯤ ꯈꯨꯗꯤꯡꯒꯤ ꯑꯗꯨꯝ ꯀꯧꯒꯅꯤꯀꯣ ꯄꯣꯁꯁꯤ ꯌꯥꯝꯕ ꯌꯥꯝꯗꯕ ꯍꯥꯏꯕꯗꯨꯗꯤ ꯑꯗꯨꯅ ꯃꯈꯜ ꯑꯃꯅꯤ ꯇꯧꯕꯗꯨꯝꯁꯨ ꯑꯦꯛꯖꯥꯝꯁꯤ ꯆꯍꯤ ꯈꯨꯗꯤꯡꯒꯤ ꯑꯗꯨꯝ ꯀꯧꯒꯅꯤꯀꯣ ꯃꯥꯒꯤ ꯑꯦꯛꯖꯥꯝꯁꯤ ꯆꯍꯤ ꯈꯨꯗꯤꯡꯒꯤ ꯑꯗꯨꯝ ꯇꯧꯒꯅꯤ ꯑꯗꯨꯒ ꯃꯥ ꯆꯍꯤ ꯈꯨꯗꯤꯡꯒꯤ ꯖꯣꯕꯁꯦ ꯑꯗꯨꯝ ꯀꯧꯒꯅꯤꯀꯣ ꯑꯗꯨꯒ ꯏꯆꯤꯟ ꯏꯅꯥꯎ ꯃꯌꯥꯝ ꯃꯉꯥꯁꯨꯕꯗ ꯂꯩꯔꯤꯕꯁꯤ ꯁꯤ ꯑꯦꯛꯖꯥꯝꯁꯤꯒꯤ ꯈ꯭ꯋꯥꯏꯗꯒꯤ ꯅꯨꯡꯉꯥꯏꯕ ꯍꯥꯏꯔꯒꯅ ꯑꯣꯡꯂꯤ MCQ ꯈꯛꯇꯪꯒꯅꯤꯀꯣ ꯏꯆꯤꯟ ꯏꯅꯥꯎ ꯃꯌꯥꯝ MCQ ꯈꯛꯇꯪꯒꯅꯤ ꯃꯔꯝ ꯑꯁꯤꯅꯁꯨ ꯑꯆꯧꯕ ꯃꯔꯝꯅꯤꯀꯣ ꯑꯗꯨꯒ 10 ꯑꯗꯨꯒ 12 ꯑꯗꯨꯒ ꯒ꯭ꯔꯦꯖꯨꯑꯦꯁꯟꯗ ꯑꯦꯅꯤ ꯁ꯭ꯇ꯭ꯔꯤꯝꯗ ꯂꯩꯕ ꯑꯦꯅꯤ ꯕ꯭ꯔꯥꯟꯁ ꯑꯦꯅꯤ ꯁꯕꯖꯦꯛ ꯂꯧꯕ ꯏꯆꯤꯟ ꯏꯅꯥꯎꯁꯤꯡꯅ ꯊꯥꯕ ꯌꯥꯕꯒꯤ ꯈꯨꯗꯣꯡꯆꯥꯕ ꯑꯗꯨꯒꯨꯝꯕ ꯂꯩꯕꯗꯨꯅ ꯃꯔꯝ ꯑꯣꯏꯔꯒ ꯍꯥꯏꯔꯤꯕ SSC GDꯅ SSCꯅ ꯀꯟꯗꯛ ꯇꯧꯕ ꯑꯦꯛꯖꯥꯝꯁꯤꯡ ꯑꯁꯤ ꯃꯤꯌꯥꯝꯅ ꯄꯥꯝꯅꯕꯒꯤ ꯃꯔꯝ ꯑꯃꯁꯨꯅꯤꯀꯣ ꯏꯆꯤꯟ ꯏꯅꯥꯎ ꯃꯌꯥꯝꯁꯤ ꯂꯩꯔꯦ ꯑꯗꯨꯒ ꯃꯊꯪꯗ ꯏꯆꯤꯟ ꯏꯅꯥꯎ ꯃꯌꯥꯝ ꯑꯦꯛꯖꯥꯝꯁꯤꯒꯤ ꯑꯣꯏꯕ ꯃꯥꯒꯤ ꯁꯕꯖꯦꯛ ꯑꯦꯛꯖꯥꯝꯁꯤꯒꯤ ꯀꯔꯤ ꯀꯔꯤ ꯆꯪꯉꯤ ꯑꯦꯛꯖꯥꯝꯁꯤ ꯊꯥꯕꯗ ꯀꯔꯤ ꯀꯔꯤ ꯁꯕꯖꯦꯛ ꯆꯪꯉꯤ ꯍꯥꯏꯕꯁꯤꯡꯗꯣ ꯑꯩ ꯑꯃꯨꯛ ꯍꯥꯏꯖꯔꯛꯀꯦꯀꯣ ꯏꯆꯤꯟ ꯏꯅꯥꯎ ꯃꯌꯥꯝ ꯑꯍꯥꯟꯕꯗ ꯃꯦꯠꯁ ꯑꯦꯔꯤꯃꯦꯇꯤꯛ ꯑꯃꯗꯤ ꯑꯦꯗꯚꯥꯟꯁ ꯀꯣ ꯃꯦꯠꯁ ꯑꯃꯁꯤ ꯏꯁꯝ ꯁꯝꯅ ꯍꯥꯏꯔꯕꯗ ꯑꯩꯈꯣꯏꯒꯤ 10ꯒꯤ ꯁ꯭ꯇꯦꯟꯗꯔꯠꯇ ꯂꯩꯕ ꯑꯩꯈꯣꯏꯒꯤ SSC GD ꯊꯥꯅꯤꯡꯕ ꯏꯆꯤꯟ ꯏꯅꯥꯎꯁꯤꯡꯅ 10ꯒꯤ ꯁ꯭ꯇꯦꯟꯗꯔꯠ 9 8 ꯁꯤꯒꯤ ꯁ꯭ꯇꯦꯟꯗꯔꯠꯇ ꯂꯩꯕ ꯃꯦꯠꯁꯁꯤꯡ ꯀꯩꯁꯨ ꯌꯥꯝ ꯀꯟꯅ ꯂꯨꯕ ꯍꯪꯒꯗꯕ ꯅꯠꯇꯦꯀꯣ ꯏꯆꯤꯟ ꯏꯅꯥꯎꯁꯤꯡ ꯑꯗꯨꯝ ꯑꯩꯈꯣꯏꯒꯤ ꯑꯗꯨꯒꯤ ꯁ꯭ꯇꯦꯟꯗꯔꯠꯇ ꯂꯩꯕꯁꯤꯡ ꯑꯣꯏꯒꯗꯕꯅꯤ ꯑꯗꯨꯒ ꯒ꯭ꯔꯦꯖꯨꯑꯦꯁꯟꯒꯤ ꯊꯥꯛꯇ ꯂꯩꯕ ꯖꯣꯕꯁꯤꯡꯒꯤꯁꯨ ꯑꯩꯈꯣꯏꯒꯤ 10 ꯑꯃꯗꯤ 12ꯁꯤꯡꯒꯤ ꯍꯥꯏꯕ ꯇꯥꯔꯦ ꯁꯤꯒꯤꯗ ꯂꯩꯕ ꯑꯩꯈꯣꯏꯒꯤ ꯃꯦꯠꯁꯀꯤ ꯀꯩꯅꯣꯁꯤꯡ ꯑꯣꯏꯒꯅꯤꯀꯣ ꯏꯆꯤꯟ ꯏꯅꯥꯎꯁꯤꯡ ꯑꯩ ꯁꯤꯗꯗꯤ ꯕ꯭रीꯐꯂꯤ ꯆꯪꯖꯔꯔꯣꯏꯒꯦ ꯑꯩ ꯃꯁꯤꯒꯤ ꯑꯣꯏꯕ ꯑꯩꯈꯣꯏ ꯑꯦꯛꯖꯥꯝꯒꯤ ꯑꯣꯏꯕ ꯁꯕꯖꯦꯛꯁꯤꯡꯁꯤꯒꯤ ꯀꯃꯥꯏꯅ ꯄ꯭ꯔꯤꯄꯦꯔꯦꯁꯟ ꯇꯧꯒꯅꯤ ꯑꯃꯗꯤ ꯀꯃꯥꯏꯅ ꯄꯥꯒꯅꯤ ꯑꯃꯗꯤ ꯀꯃꯥꯏꯅ ꯁꯤꯁꯦ ꯇꯧꯒꯅꯤ ꯍꯥꯏꯕꯁꯤꯡꯗꯨꯒꯤ ꯇꯣꯉꯥꯟꯕ ꯚꯤꯗꯤꯑꯣ ꯑꯃ ꯑꯩ ꯃꯊꯪꯒꯤ ꯚꯤꯗꯤꯑꯣꯗ ꯄꯨꯗꯨꯅ ꯂꯥꯛꯆꯒꯦ ꯁꯤꯗ ꯆꯪꯁꯤꯜꯂꯒ ꯂꯩꯔꯗꯤ ꯏꯟ ꯗꯤꯁꯇꯦꯟꯁ ꯆꯪꯁꯤꯜꯂ ꯂꯩꯔꯒꯗꯤ ꯚꯤꯗꯤꯑꯣꯁꯦ ꯑꯗꯨꯛꯀꯤ ꯃꯇꯤꯛ ꯁꯥꯡꯒꯅꯤꯀꯣ ꯑꯗꯨꯅ ꯑꯅꯤꯁꯨꯕꯗ ꯂꯩꯔꯤꯁꯤ ꯏꯆꯤꯟ ꯏꯅꯥꯎ ꯃꯌꯥꯝ ꯔꯤꯖꯅꯤꯡ ꯇꯧꯔꯒ ꯍꯥꯏꯕꯗꯤ ꯑꯩꯈꯣꯏꯒꯤ ꯉꯁꯥꯏꯒꯤ ꯁꯕꯖꯦꯛ ꯏꯪꯂꯤꯁ ꯑꯗꯩꯗꯤ ꯖꯦꯅꯔꯦꯜ ꯑꯦꯋꯥꯔꯅꯦꯁ ꯀꯔꯦꯟ ꯑꯦꯐꯤꯌꯔꯁ ꯑꯃꯗꯤ GK ꯀꯣ ꯍꯥꯏꯔꯤꯕ ꯃꯌꯥꯝꯁꯤ ꯑꯩꯈꯣꯏꯅ ꯁꯤꯁꯨ ꯂꯩꯖꯈ꯭ꯔꯦ ꯑꯗꯨꯒ ꯔꯤꯖꯅꯤꯡꯁꯤꯁꯨ ꯏꯠꯁ ꯑ ꯚꯦꯔꯤ ꯏꯝꯄꯣꯔꯇꯦꯟ ꯄꯥꯔꯠ ꯑꯃꯅꯤ ꯈꯪꯅꯤꯀꯣ ꯏꯆꯤꯟ ꯏꯅꯥꯎ ꯃꯌꯥꯝꯁꯤ ꯑꯗꯨꯒ ꯑꯍꯨꯝꯁꯨꯕꯗ ꯂꯩꯔꯤꯁꯤꯁꯨ ꯏꯪꯂꯤꯁ ꯑꯗꯨꯒ ꯏꯪꯂꯤꯁꯇ ꯏꯆꯤꯟ ꯏꯅꯥꯎ ꯃꯌꯥꯝ ꯆꯠꯂꯤꯕꯁꯤ ꯒ꯭ꯔꯃꯥꯔ ꯄ꯭ꯂꯁ ꯚꯣꯀꯦꯜꯁꯤꯅꯤꯀꯣ ꯑꯗꯣ ꯏꯆꯤꯟ ꯏꯅꯥꯎ ꯃꯌꯥꯝ ꯑꯩꯈꯣꯏꯒꯤ ꯏꯪꯂꯤꯁꯇ ꯍꯥꯏꯔꯒꯁꯨ ꯑꯩꯈꯣꯏꯒꯤ ꯏꯆꯤꯟ ꯏꯅꯥꯎ ꯃꯌꯥꯝ ꯍꯥꯏꯖꯅꯤꯡꯕ ꯑꯃꯈꯛꯅ ꯍꯥꯏꯔꯤꯕ ꯑꯦꯛꯖꯥꯝ ꯑꯁꯤ ꯅꯦꯒꯦꯇꯤꯞ ꯃꯥꯔꯀꯤꯡꯁꯨ ꯂꯩꯀꯣ ꯅꯦꯒꯦꯇꯤꯞ ꯃꯥꯔꯀꯤꯡ ꯂꯩꯒꯅꯤ ꯑꯗꯨꯅ ꯍꯥꯏꯔꯤꯕ ꯏꯪꯂꯤꯁ ꯑꯁꯤ ꯑꯩꯅ ꯃꯔꯨꯑꯣꯏꯅ ꯄꯟꯖꯔꯤꯕꯒꯤ ꯃꯔꯝꯁꯦ ꯒ꯭ꯔꯃꯥꯔ ꯑꯃꯗꯤ ꯚꯣꯀꯦꯜꯁ ꯑꯁꯤ ꯌꯥꯔꯤꯕ ꯃꯈꯩ ꯁꯣꯏꯍꯟꯕꯤꯒꯅꯨꯀꯣ ꯏꯆꯤꯟ ꯏꯅꯥꯎ ꯃꯌꯥꯝ ꯃꯔꯨꯑꯣꯏꯅ ꯃꯦꯠꯁꯇꯒꯤ ꯍꯦꯟꯅ ꯑꯃꯔꯣꯝꯗꯒꯗꯤ ꯌꯥꯝꯅ ꯂꯨꯔꯤꯕꯁꯤ ꯏꯪꯂꯤꯁ ꯒ꯭ꯔꯃꯥꯔ ꯚꯣꯀꯦꯜꯁꯤꯅꯦꯕꯀꯣ ꯑꯗꯨꯒ ꯅꯝꯕꯔ 4ꯗ ꯂꯩꯔꯤꯕꯁꯤ ꯖꯦꯅꯔꯦꯜ ꯑꯦꯋꯥꯔꯅꯦꯁ ꯑꯩꯈꯣꯏ ꯖꯦꯅꯔꯦꯜ ꯑꯦꯋꯥꯔꯅꯦꯁ ꯍꯥꯏꯕꯗꯤ ꯏꯆꯤꯟ ꯏꯅꯥꯎ ꯃꯌꯥꯝꯅꯁꯨ ꯍꯦꯟꯅ ꯈꯪꯉꯦ ꯂꯣꯏꯅꯅ ꯀꯔꯦꯟ ꯑꯦꯐꯤꯌꯔꯁ ꯍꯥꯏꯕꯗꯤ ꯍꯧꯖꯤꯛ ꯊꯣꯛꯏꯕ ꯍꯧꯖꯤꯛ ꯏꯆꯤꯟ ꯏꯅꯥꯎ ꯃꯌꯥꯝꯅ 2024ꯗ ꯑꯦꯛꯖꯥꯝ ꯑꯁꯤ ꯄꯤꯕꯤꯒꯦ ꯈꯜꯂꯒꯁꯨ 2024ꯗ ꯊꯣꯛꯏꯕ ꯃꯥꯒꯤ ꯀꯔꯦꯟ ꯑꯦꯐꯤꯌꯔꯁ ꯊꯧꯗꯣꯛ ꯋꯥꯊꯣꯛꯁꯤꯡꯗꯨ ꯑꯃꯗꯤ ꯅꯩꯅꯕꯤꯒꯗꯕꯅꯤ ꯑꯗꯨꯒ ꯁ꯭ꯇꯦꯇꯤꯛ GK ꯁꯤꯁꯨ ꯈꯪꯕꯤꯒꯗꯕꯅꯤꯀꯣ ꯁꯤꯁꯤ ꯌꯥꯝ ꯃꯔꯨ ꯑꯣꯏꯕ ꯄꯥꯔꯠ ꯑꯃꯈꯛꯅꯤ ꯑꯗꯨ ꯏꯆꯤꯟ ꯏꯅꯥꯎ ꯃꯌꯥꯝꯁꯤꯡꯅ ꯁꯤꯁꯦ ꯑꯃ ꯃꯨꯟꯅ ꯈꯪꯖꯤꯟꯕꯤꯔꯣ
ꯑꯗꯨꯒꯤ ꯏꯆꯤꯟ ꯏꯅꯥꯎ ꯃꯌꯥꯝ ꯃꯥꯒꯤ ꯑꯦꯛꯖꯥꯝꯒꯤ ꯑꯣꯏꯕ ꯄ꯭ꯔꯤꯄꯦꯔꯦꯁꯟꯁꯤꯒꯤ ꯃꯇꯥꯡꯗ ꯑꯩ ꯍꯥꯏꯐꯦꯠꯇꯪ ꯄꯟꯖꯔꯝꯒꯦꯀꯣ ꯍꯥꯏꯔꯤꯕ ꯑꯦꯛꯖꯥꯝ ꯑꯁꯤꯒꯤ ꯊꯥꯅꯤꯡꯕ ꯏꯆꯤꯟ ꯏꯅꯥꯎꯁꯤꯡꯅ ꯃꯈꯥꯗ ꯑꯩꯅ ꯄꯤꯔꯤꯕ ꯑꯣꯐꯂꯥꯏꯟ ꯀꯣꯆꯤꯡ ꯑꯣꯟꯂꯥꯏन ꯚꯤꯗꯤꯑꯣ ꯀꯣꯔꯁ ꯕꯨꯛ ꯁꯦꯜꯐ ꯄ꯭ꯔꯤꯄꯦꯔꯦꯁꯟ ꯇꯦꯁ ꯁꯦꯔꯤꯁ ꯁꯤꯁꯤꯡꯁꯦ ꯌꯥꯝꯅ ꯃꯔꯨꯑꯣꯏꯕ ꯏꯆꯤꯟ ꯏꯅꯥꯎꯁꯤꯡꯗ ꯌꯥꯝꯅ ꯀꯥꯟꯅꯒꯗꯕ ꯄꯣꯠ ꯑꯃꯈꯛꯅꯤ ꯏꯆꯤꯟ ꯏꯅꯥꯎꯁꯤꯡꯅ ꯀꯅꯥꯒꯨꯝꯕ ꯏꯆꯤꯟ ꯏꯅꯥꯎꯁꯤꯡꯅ ꯑꯣꯐꯂꯥꯏꯟ ꯀꯣꯆꯤꯡ ꯑꯣꯏꯅ ꯇꯧꯔꯒ ꯑꯦꯛꯖꯥꯝ ꯑꯁꯤ ꯄ꯭ꯔꯤꯄꯦꯔꯦꯁꯟ ꯇꯧꯔꯒ ꯊꯥꯕꯒꯤ ꯈꯨꯗꯣꯡꯆꯥꯕꯁꯨ ꯃꯌꯥꯝ ꯂꯩꯈ꯭ꯔꯦꯀꯣ ꯏꯆꯤꯟ ꯏꯅꯥꯎ ꯃꯌꯥꯝꯁꯤꯗꯗꯤ ꯑꯩ ꯕ꯭रीꯐꯂꯤ ꯑꯣꯏꯅ ꯆꯪꯖꯔꯔꯣꯏꯒꯦ ꯃꯁꯤꯒꯤ ꯑꯣꯏꯕ ꯇꯣꯉꯥꯟꯕ ꯚꯤꯗꯤꯑꯣ ꯑꯃ ꯑꯩ ꯇꯣꯉꯥꯟꯅ ꯁꯦꯝꯖꯔꯛꯀꯦꯕꯀꯣ ꯑꯗ ꯁꯤꯒꯤ ꯑꯣꯐꯂꯥꯏꯟ ꯀꯣꯆꯤꯡ ꯇꯧꯕꯤꯕ ꯌꯥꯔꯦ ꯑꯗꯨꯒ ꯑꯣꯟꯂꯥꯏꯟ ꯚꯤꯗꯤꯑꯣ ꯀꯣꯔꯁ ꯃꯌꯥꯝ ꯂꯩꯔꯤ ꯃꯁꯤꯗ ꯑꯗꯨꯝ ꯏꯆꯤꯟ ꯏꯅꯥꯎꯁꯤꯡꯅ ꯀꯣꯔꯁꯁꯦ ꯌꯥꯎꯕꯤꯔꯒ ꯍꯥꯏꯔꯤꯕ ꯑꯦꯛꯖꯥꯝ ꯑꯁꯤ ꯒꯤ ꯄ꯭ꯔꯤꯄꯦꯔꯦꯁꯟ ꯇꯧꯕꯤꯕ ꯌꯥꯔꯦꯀꯣ ꯑꯗꯨꯒ ꯕꯨꯛ ꯁꯦꯜꯐ ꯄ꯭ꯔꯤꯄꯦꯔꯦꯁꯟ ꯃꯁꯤꯁꯨ ꯌꯥꯝꯅꯃꯛ ꯇꯉꯥꯏ ꯐꯗꯕ ꯑꯩꯈꯣꯏꯒꯤ ꯃꯁꯤ SSC GD ꯈꯛꯀꯤ ꯋꯥ ꯅꯠꯇꯅ ꯍꯥꯏꯔꯤꯕ ꯑꯦꯛꯖꯥꯝ ꯈꯨꯗꯤꯡꯃꯛꯀꯤꯅꯤꯀோ ꯑꯗꯨꯒ ꯃꯥꯒꯤ ꯇꯦꯁ ꯁꯦꯔꯤꯁꯁꯤꯁꯨ ꯌꯥꯝꯅꯃꯛ ꯇꯉꯥꯏ ꯐꯗꯦ ꯏꯆꯤꯟ ꯏꯅꯥꯎꯁꯤꯡꯅ ꯍꯣꯠꯅꯔꯤꯕ ꯈꯣꯠꯂꯤ ꯃꯌꯥꯝꯁꯤ ꯇꯦꯁ ꯁꯦꯔꯤꯁꯁꯤ ꯌꯦꯡꯊꯣꯛꯄꯤꯒꯗꯕꯅꯤꯀꯣ ꯃꯁꯤꯁꯨ ꯌꯥꯝꯅꯃꯛ ꯇꯉꯥꯏ ꯐꯗꯦ ꯑꯗꯨꯒ ꯇꯣꯄꯤꯛ ꯋꯥꯏꯁ ꯑꯗꯨꯒ ꯁꯦꯛꯁꯅꯦꯜ ꯃꯣꯛꯁꯦ ꯃꯁꯤ ꯌꯥꯝꯅ ꯗꯔꯀꯥꯔ ꯑꯣꯏ ꯏꯆꯤꯟ ꯏꯅꯥꯎꯁꯤꯡꯅ ꯄꯥꯔꯤꯕ ꯄꯣꯠꯁꯤꯡꯗꯣ ꯑꯩ ꯀꯗꯥꯏꯕꯨ ꯌꯥꯝꯅ ꯀꯃꯥꯏꯅ ꯇꯧꯔꯦ ꯍꯥꯏꯕꯁꯤꯡꯗꯣ ꯁꯤꯁꯤ ꯑꯃꯗꯤ ꯏꯆꯤꯟ ꯏꯅꯥꯎ ꯃꯌꯥꯝ ꯃꯣꯛ ꯇꯦꯁ ꯇꯧꯕ ꯊꯥꯕꯁꯤꯁꯨ ꯑꯁꯤꯒꯤ ꯌꯥꯝꯅ ꯀꯥꯟꯅꯕ ꯄꯣꯠ ꯑꯃꯈꯛꯅꯤꯀꯣ SSCꯒꯤ ꯑꯦꯛꯖꯥꯝ ꯑꯁꯤ ꯊꯥꯅꯕꯒꯤꯗꯃꯛꯇ ꯏꯆꯤꯟ ꯏꯅꯥꯎ ꯃꯌꯥꯝ ꯍꯥꯏꯔꯤꯕ ꯇꯣꯉꯥꯟ ꯇꯣꯉꯥꯟꯕ ꯃꯈꯜꯗꯤ ꯃꯌꯥꯝ ꯂꯩꯈ꯭ꯔꯦ ꯑꯣꯐꯂꯥꯏꯟ ꯀꯣꯆꯤꯡ ꯇꯧꯕꯒꯤ ꯀꯥꯟꯅꯕ ꯑꯣꯟꯂꯥꯏꯟ ꯀꯣꯆꯤꯡ ꯇꯧꯕꯒꯤ ꯀꯥꯟꯅꯕ ꯁꯤꯒꯤꯇꯣꯉꯥꯟ ꯇꯣꯉꯥꯟꯕ ꯃꯌꯥꯝ ꯂꯩꯈ꯭ꯔꯦ ꯇꯧꯕꯇꯕꯨ ꯚꯤꯗꯤꯑꯣꯁꯤꯗꯗꯤ ꯑꯩ ꯍꯥꯞꯆꯗ꯭ꯔꯦ ꯃꯔꯝꯗꯤ ꯚꯤꯗꯤꯑꯣꯁꯤ ꯌꯥꯝ ꯁꯥꯡꯉꯅꯤꯀꯣ ꯏꯆꯤꯟ ꯏꯅꯥꯎ ꯃꯌꯥꯝ ꯑꯗꯨꯅ ꯑꯩ ꯇꯣꯉꯥꯟꯕ ꯃꯊꯪꯒꯤ ꯚꯤꯗꯤꯑꯣꯗ ꯁꯦꯝꯖꯔꯛꯑꯒꯦ ꯑꯗꯨ ꯏꯆꯤꯟ ꯏꯅꯥꯎ ꯃꯌꯥꯝ ꯍꯥꯏꯔꯤꯕ ꯑꯦꯛꯖꯥꯝ ꯑꯁꯤ ꯇ꯭ꯔꯥꯏ ꯇꯧꯕꯤꯅꯤꯡꯕ ꯏꯆꯤꯟ ꯏꯅꯥꯎꯁꯤꯡꯅ ꯑꯩꯅ ꯍꯥꯏꯔꯤꯕ ꯃꯥꯒꯤ ꯔꯨꯜꯁꯤꯡꯁꯦ ꯍꯣꯠꯅꯕꯤꯔꯛꯑꯣ ꯑꯗꯨꯒ ꯑꯦꯛꯖꯥꯝꯁꯤꯡ ꯊꯥꯔꯒ ꯌꯦꯡꯕꯤꯔꯛꯑꯣ ꯃꯥꯏ ꯄꯥꯛ ꯌꯦꯡꯕꯤꯔꯛꯑꯣ ꯁꯦꯂꯔꯤꯁꯨ ꯑꯗꯨꯛꯀꯤ ꯃꯇꯤꯛ ꯋꯥꯡꯕ ꯖꯣꯕꯅꯤ ꯑꯗꯨꯒ ꯑꯗꯨꯛꯀꯤ ꯃꯇꯤꯛ ꯖꯣꯕꯁꯤꯁꯨ ꯌꯥꯝꯅ ꯚꯦꯀꯦꯟꯁꯤ ꯂꯩꯕ ꯖꯣꯕꯅꯤ ꯑꯗꯨꯒ ꯇꯧꯕꯗꯁꯨ ꯌꯥꯝꯅ ꯅꯨꯡꯉꯥꯏꯕ ꯖꯣꯕꯅꯤ ꯁꯦꯟꯇ꯭ꯔꯦꯜꯒꯤ ꯊꯕꯛꯁꯨ ꯑꯣꯏ ꯑꯗꯨꯅ ꯍꯥꯏꯖꯅꯤꯡꯉꯤꯕꯗꯤ ꯏꯆꯤꯟ ꯏꯅꯥꯎ ꯃꯌꯥꯝ ꯂꯣꯏꯁꯤꯜꯂꯛꯄꯗ ꯐꯖꯅ ꯊꯥꯅꯤꯡꯕ ꯏꯆꯤꯟ ꯏꯅꯥꯎꯁꯤꯡꯅ ꯑꯩꯉꯣꯟꯗ ꯃꯈꯥꯗ ꯄꯤꯔꯤꯕ ꯑꯩꯒꯤ ꯋꯥꯆꯞ ꯅꯝꯕꯔꯁꯤꯗ ꯑꯩꯉꯣꯟꯗ ꯀꯣꯟꯇꯦꯛ ꯇꯧꯕꯤꯔꯣ ꯃꯦꯁꯦꯖ ꯊꯥꯕꯤꯔꯣ ꯑꯗꯨꯒ ꯇꯣꯉꯥꯟꯕ ꯄꯔꯁꯣꯅꯦꯜ ꯑꯣꯏꯅ ꯏꯆꯤꯟ ꯏꯅꯥꯎꯁꯤꯡꯅ ꯀꯔꯤ ꯇꯧꯕ ꯌꯥꯏ ꯍꯥꯏꯕꯁꯤꯡꯗꯣ ꯑꯩ ꯍꯥꯏꯖꯔꯛꯀꯦ ꯍꯥꯏꯕ ꯇꯥꯔꯦ ꯉꯁꯤꯒꯤ ꯑꯣꯏꯅꯗꯤ ꯚꯤꯗꯤꯑꯣꯁꯤ ꯃꯇꯥꯡ ꯆꯥꯏꯗ ꯂꯣꯏꯁꯤꯟꯖꯒꯦ ꯚꯤꯗꯤꯑꯣꯁꯤ ꯂꯣꯏꯁꯤꯜꯂꯛꯄꯗ ꯅꯨꯡꯁꯤꯕꯤꯗꯨꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ ꯂꯥꯏꯛ ꯇꯧꯕꯤꯌꯨ ꯀꯃꯦꯟ ꯇꯧꯕꯤꯔꯣ ꯑꯦꯅꯤ ꯗꯥꯎꯠ ꯂꯩꯕꯗ ꯀꯃꯦꯟ ꯇꯧꯕꯤꯔꯣ ꯀꯃꯦꯟ ꯇꯧꯅꯕ ꯍꯣꯠꯅꯖꯔꯛꯀꯦ